ꯃꯌꯥꯝꯁꯤꯁꯤ ꯅꯍꯥꯟꯃꯨꯛ ꯑꯩꯈꯣꯏ ꯊꯥꯔꯨꯕ ꯑꯂꯨꯗꯨꯅꯦ ꯑꯩꯅ ꯑꯂꯨ ꯊꯥꯕ ꯆꯠꯂꯨꯕꯗ ꯇꯧꯕꯗꯣ ꯑꯗꯣ ꯉꯔꯥꯡꯁꯦ ꯌꯦꯡꯉꯨꯕ ꯀꯥꯟꯗ ꯐꯅꯌꯥꯝ ꯆꯥꯎꯔꯒ ꯂꯩꯔꯝꯃꯦ, ꯋꯥꯡꯁꯨ ꯋꯥꯡꯉꯝꯃꯦ. ꯑꯗ ꯃꯈꯣꯡ ꯁꯣꯝꯕ ꯆꯠꯄꯅꯦꯕꯀꯣ ꯑꯂꯨꯁꯦ. ꯑꯗꯣ ꯁꯨꯃꯥꯏꯅ ꯂꯩꯔꯝꯃꯦ, ꯌꯥꯝ ꯐꯖꯔꯝꯃꯦ ꯌꯦꯡꯕꯗ. ꯑꯗꯒꯤꯗꯤ ꯆꯥꯎꯕꯁꯨ ꯍꯦꯟꯒꯠꯂꯦ. ꯑꯗꯩ ꯑꯩꯈꯣꯏ ꯄꯥꯅ ꯑꯂꯨ ꯃꯈꯣꯡ ꯁꯣꯡꯉꯨꯔ ꯂꯥꯛꯑꯣ ꯏꯁꯤꯡ ꯆꯥꯏꯅꯕ ꯍꯥꯏꯅ ꯇꯧꯔꯒ ꯁꯣꯡꯉꯨꯕꯅꯦ. ꯑꯗꯩꯗꯤ ꯁꯤꯁꯤꯅ ꯑꯩꯈꯣꯏ ꯕꯥꯏꯛꯀꯤ ꯒꯥꯔꯤꯅꯦ. ꯑꯩꯈꯣꯏ ꯄꯥꯁꯦ ꯀꯥꯔꯛꯏꯅꯦ. ꯃꯥꯁꯨ ꯂꯧꯖꯕꯗꯤ ꯂꯣꯏꯈ꯭ꯔꯒꯅꯦ ꯆꯥꯛꯍꯥꯎ ꯈꯔ ꯂꯩꯍꯧꯕꯗꯣ ꯆꯥꯛꯍꯥꯎꯗꯣ ꯌꯩꯕ ꯊꯑꯣꯏꯅ ꯀꯥꯔꯛꯏꯅꯦ. ꯁꯤꯅ ꯑꯩꯈꯣꯏ ꯄꯥꯅꯦ. Hai toro, ba? Hai toro. Hai toro, mi YouTube channel ne. Hai toro haraga. Hai. Ma hai toro tu. Hai toro. Kanano? Video number ne. ꯑꯗꯨꯒ ꯁꯤꯁꯤꯅ ꯇꯣ ꯃꯣꯏ ꯍꯨꯏꯅꯦꯕꯀꯣ. ꯌꯥꯝ ꯅꯨꯡꯁꯤꯕꯅ ꯑꯗꯨꯒ ꯇꯨꯃꯤꯟꯅ ꯇꯨꯝꯃ ꯂꯩꯔꯤꯁꯦ. ꯑꯗꯩꯗꯤ ꯑꯂꯨ ꯃꯈꯣꯡ ꯁꯣꯝꯕ ꯂꯣꯏꯔꯒ ꯑꯃꯨꯛ ꯑꯩꯈꯣꯏꯒꯤ ꯀꯩꯅꯣ ꯇꯧꯔꯤꯅꯦꯁꯦ, ꯆꯨꯔꯤꯁꯤꯗꯅꯦ ꯑꯩꯈꯣꯏꯒꯤ ꯀꯣꯕꯤ ꯃꯨꯂꯥꯗꯣ ꯑꯗꯨꯗꯣ ꯑꯃꯨꯛ ꯂꯤꯡꯉꯤꯅꯦꯁꯦ. ꯀꯣꯕꯤ ꯃꯨꯂꯥꯁꯦ ꯌꯥꯝ ꯃꯔꯨ ꯄꯦꯀꯦꯠ 2 ꯂꯤꯡꯕꯅꯦ. ꯑꯗꯣ ꯌꯥꯝ ꯀꯨꯏꯅ ꯆꯪꯉꯦ ꯍꯥꯏꯗꯤ ꯃꯔꯨ ꯑꯩꯈꯣꯏꯒꯤ ꯀꯣꯕꯤ ꯃꯨꯂꯥꯒꯤ ꯃꯔꯨꯁꯦ ꯑꯩꯗꯤ ꯅꯍꯥꯟꯈꯩꯁꯨ ꯈꯪꯗꯦꯕꯀꯣ. ꯑꯗꯣ ꯍꯟꯗꯛꯁꯦ ꯌꯦꯡꯕ ꯀꯥꯟꯗ ꯑꯩꯈꯣꯏꯒꯤ ꯍꯪꯒꯥꯝ ꯃꯔꯨꯗꯒꯤ ꯃꯥꯅ ꯈꯤꯇꯪꯗꯤ ꯆꯥꯎꯈꯠꯂꯦꯕꯀꯣ. ꯑꯩꯅ ꯀꯩꯅꯣ ꯇꯧꯕꯗ ꯑꯗꯨꯗꯣ ꯌꯦꯡꯕ ꯀꯥꯟꯗ ꯑꯗꯨꯗꯣ ꯑꯁꯤꯁꯦ ꯃꯄꯥꯟꯗ ꯂꯤꯡꯁꯜꯂꯤꯅꯦ. ꯍꯌꯦꯡ ꯕꯕꯥꯅ ꯑꯂꯨ ꯏꯁꯤꯡ ꯆꯟꯕ ꯀꯥꯟꯗ ꯑꯗꯨꯝ ꯍꯧꯖꯔꯛꯑꯅꯤꯅ ꯃꯄꯥꯟꯗ ꯑꯗꯨꯝ ꯂꯤꯡꯁꯜꯂꯦꯁꯦ. ꯑꯗꯨꯗꯨꯅ ꯌꯥꯝ ꯀꯨꯏꯅ ꯆꯪꯉꯦ. ꯑꯁꯤ ꯑꯂꯨ ꯃꯈꯣꯡ ꯁꯣꯡꯕꯗꯒꯤ ꯀꯣꯕꯤ ꯃꯨꯂꯥ ꯊꯥꯕꯅꯦ ꯃꯇꯝꯁꯦ ꯂꯧꯋꯦ. ꯍꯪꯒꯥꯝ ꯃꯔꯨꯒꯤ ꯇꯥꯏꯞꯇ ꯀꯨꯞꯄꯅꯤꯅꯅꯦ ꯌꯥꯝ ꯆꯠꯄ ꯍꯥꯏꯇꯥꯔꯦ. ꯄꯦꯀꯦꯠ 2ꯗꯨꯅ ꯃꯌꯥꯝ ꯊꯥꯅꯩꯌꯦꯕ ꯈꯪꯕ꯭ꯔꯥ. ꯁꯤ ꯁꯨꯃꯥꯏꯅ ꯇꯧꯔꯒ ꯊꯥꯔꯦ. ꯅꯨꯡꯁꯥꯗꯤ ꯑꯁ ꯍꯥꯏ ꯀꯥꯟꯅꯗꯦ. ꯅꯨꯡꯁꯥꯗꯤ ꯉꯔꯥꯡꯒꯤ ꯁꯥꯕꯁꯦ ꯈꯪꯗꯦ, ꯅꯣꯡ ꯐꯥꯗꯣꯛ ꯂꯧꯕꯨꯛ ꯆꯠꯇꯣꯏꯔꯥ ꯈꯪꯗꯦ. ꯌꯥꯝꯅ ꯁꯥꯏꯌꯦ ꯅꯨꯡꯁꯥꯁꯦ. ꯑꯩꯒꯤ ꯑꯣꯏꯅꯗꯤ ꯁꯥꯔꯦ. ꯑꯗꯨꯝ ꯑꯩꯅ ꯃꯦꯃꯣꯔꯤ ꯑꯣꯏꯅꯕ ꯑꯗꯨꯝ ꯚꯤꯗꯤꯑꯣ ꯃꯇꯦꯛ ꯁꯨꯝ ꯂꯧꯕꯅꯤꯗ. ꯑꯗꯨꯝ ꯚꯤꯗꯤꯑꯣ ꯅꯝꯕ ꯈꯣꯠꯄꯁꯨ ꯀꯌꯥ ꯍꯩꯇꯦꯀꯣ. ꯑꯗꯨꯝ ꯃꯦꯃꯣꯔꯤ ꯑꯣꯏꯅꯕ ꯂꯧꯁꯜꯂꯤꯕ ꯍꯥꯏꯗꯨꯅꯤ. ꯁꯤꯅ ꯑꯩꯈꯣꯏꯒꯤ ꯂꯧꯕꯨꯛꯀꯤ ꯍꯦꯛ ꯃꯅꯥꯛꯇ ꯂꯩꯕ ꯂꯣꯛꯅꯦ. ꯂꯣꯛꯀꯤ ꯏꯁꯤꯡꯅꯦꯁꯦ. ꯂꯣꯛ ꯆꯤꯡꯗꯒꯤ ꯆꯦꯟꯊꯔꯛꯄ ꯂꯣꯛꯀꯤ ꯏꯁꯤꯡꯅꯦ. ꯁꯥꯕꯅ ꯈꯥꯡꯉꯝꯃꯟꯗꯗꯅꯀꯣ ꯏꯁꯤꯡꯁꯤꯗ ꯀꯨꯝꯊꯔꯒ ꯉꯥꯏꯍꯥꯛ ꯑꯃꯨꯛ ꯃꯥꯏ ꯑꯃꯨꯛ ꯇꯥꯔꯤꯅꯦ ꯁꯥꯃꯟꯗꯅ. ꯅꯨꯡꯁꯥꯁꯦ ꯍꯦꯛꯇ ꯈꯨꯠꯁꯥ ꯑꯃꯅꯦꯕ. ꯑꯗꯨꯃꯥꯏꯅ ꯇꯧꯔꯦ. ꯅꯨꯡꯁꯥꯁꯦ ꯍꯦꯛꯇ ꯌꯦꯡꯉꯨꯅꯦ ꯅꯨꯡꯁꯥꯁꯦ ꯍꯦꯛꯇ ꯈꯨꯠꯁꯥ ꯑꯃꯅꯦ. ꯃꯤꯠꯀ ꯊꯛꯈꯩ ꯁꯥꯏ ꯌꯥꯝ. ꯑꯗꯨ ꯑꯗꯨꯝ ꯃꯥꯏ ꯇꯥꯔꯝꯃꯕꯅꯦ꯫